ꯅꯣꯏꯗ ꯉꯔꯥꯡ ꯑꯝꯇꯪ ꯄꯨꯟꯁꯤ ꯊꯦꯡꯅꯁꯤꯅ ꯍꯥꯏꯔꯝꯃꯤꯗꯣ ꯑꯇꯩ ꯀꯩꯝꯇꯩ ꯅꯠꯇꯦꯗ꯫ ꯏꯌꯥꯝꯕ꯫ ꯅꯣꯏꯗ ꯅꯌꯥꯝꯕꯅ ꯀꯩꯅꯣꯝ ꯁꯦꯡꯗꯣꯛꯅꯤꯡꯕ꯫ ꯀꯩꯅꯣ ꯅꯣꯏꯅꯣ, ꯃꯃꯥꯡꯗ ꯅꯣꯏ ꯃꯅꯤꯡꯗꯩ ꯉꯥꯅꯨ ꯃꯥꯡꯒꯦꯅ ꯇꯧꯗꯣ ꯅꯪ ꯅꯤꯡꯁꯤꯡꯉꯤꯕ꯭ꯔꯥ? ꯑꯗꯨꯗꯣ ꯅꯌꯥꯝꯕꯅ ꯂꯩꯇꯅ ꯂꯧꯅꯦꯅ ꯍꯥꯏꯒꯦꯅ ꯇꯧꯕ꯫ ꯑꯁ, ꯏꯌꯥꯝꯕ, ꯑꯣꯟꯊꯣꯛꯄ, ꯑꯣꯟꯊꯣꯛꯄ ꯋꯥ꯫ ꯑꯦ, ꯑꯣꯟꯊꯣꯛꯄꯩ ꯋꯥ ꯅꯠꯇꯦꯅꯦ, ꯊꯃꯣꯏ ꯁꯦꯡꯕꯗꯣ ꯄꯥꯝꯕ ꯋꯥꯅꯤ꯫ ꯏꯌꯥꯝꯕꯁꯦ ꯀꯩꯁꯨ ꯈꯜꯂꯨꯅꯨ꯫ ꯁꯦ, ꯁꯤ ꯀꯩꯅꯣ꯫ ꯁꯦ, ꯁꯦ, ꯌꯥꯔꯦ, ꯌꯥꯔꯦ, ꯁꯦ, ꯁꯦ꯫ ꯀꯥꯏ, ꯏꯌꯥꯝꯕ꯫ ꯁꯦ, ꯆꯥꯅ ꯄꯥꯏꯁꯤꯜꯂꯨ, ꯆꯈꯥꯎ ꯁꯣꯛꯀꯅꯤ꯫ ꯑꯗꯣ ꯉꯁꯤꯗꯒꯤ ꯍꯧꯔꯒ ꯏꯅꯥꯎꯆꯥ ꯅꯌꯥꯝꯕꯒ ꯈꯔ ꯈꯔ ꯐꯝꯁꯤ ꯌꯥꯏꯗꯅꯀꯣ? ꯐꯝꯅꯤ ꯏꯌꯥꯝꯕ꯫ ꯑꯩꯈꯣꯏ ꯃꯩꯇꯩꯁꯤ ꯈꯔ ꯈꯔ ꯄꯨꯟꯗ꯭ꯔꯒꯗꯤ ꯋꯥꯔꯤꯁꯦ ꯁ꯭ꯋꯥꯏꯗ ꯐꯝꯁꯦꯕꯀꯣ꯫ ꯑꯗꯨꯒ ꯐꯖ ꯐꯖꯕ ꯋꯥꯈꯜ ꯀꯌꯥꯝ ꯄꯨꯊꯣꯛꯃꯤꯟꯅꯔꯒ ꯂꯩꯕꯥꯛꯀꯤ ꯁꯦꯕꯥ ꯑꯝꯇꯪ ꯇꯧꯁꯤ ꯁꯤꯗ ꯂꯩꯌꯦꯅꯦ ꯏꯌꯥꯝꯕ꯫ ꯑꯩꯈꯣꯏꯁꯤ ꯏꯌꯥꯝꯕ ꯄꯨꯜꯂꯒ ꯅꯨꯡꯉꯥꯏꯖꯩꯅꯦ꯫ ꯅꯨꯡꯉꯥꯏꯅꯦ, ꯑꯩꯁꯨ ꯅꯨꯡꯉꯥꯏ꯫ ꯑꯩꯈꯣꯏꯗꯤ ꯏꯌꯥꯝꯕꯗꯒꯤ ꯒ꯭ꯌꯥꯟ ꯂꯧꯁꯤꯡ ꯂꯧꯖꯒꯦ ꯈꯔ꯫ ꯑꯦ, ꯌꯥꯅꯤ꯫ ꯂꯧꯒꯗꯕꯅꯦ꯫ ꯑꯉꯥꯡꯅ ꯑꯍꯟꯗꯩ ꯂꯧꯗꯅ ꯀꯅꯥꯅ ꯂꯧꯗꯣꯏꯅꯣ? ꯏꯌꯥꯝꯕ ꯂꯧꯁꯤꯡ ꯒ꯭ꯌꯥꯟ ꯑꯝꯇ ꯇꯥꯛꯄꯤꯔꯝꯃꯨꯗꯅ꯫ ꯑꯦ, ꯇꯥꯛꯀꯅꯤ, ꯇꯥꯛꯀꯅꯤ꯫ ꯑꯩꯅ ꯂꯩꯔꯤꯉꯩꯁꯤꯗ ꯑꯩꯉꯣꯟꯗ ꯂꯩꯔꯤꯕ ꯂꯧꯁꯤꯡꯁꯤꯡꯁꯤ ꯅꯈꯣꯏꯅ ꯑꯩꯉꯣꯟꯗꯒꯤ ꯂꯧꯅꯕ ꯍꯣꯠꯅꯒꯗꯕꯅꯤ꯫ ꯃꯥꯅꯤ꯫ ꯍꯣꯏ, ꯏꯅꯥꯎꯆꯥ꯫ ꯃꯥꯅꯤ, ꯃꯥꯅꯤ꯫ ꯑꯗꯨ ꯅꯌꯥꯝꯕ ꯉꯁꯤꯗꯤ ꯅꯈꯣꯏꯗ ꯀꯣꯏꯁꯟ ꯋꯥꯍꯪ ꯈꯔ ꯍꯪꯒꯦ꯫ ꯀꯣ? ꯍꯪꯕꯤꯌꯨ, ꯏꯌꯥꯝꯕ꯫ ꯑꯍꯥꯟꯕ ꯀꯣꯏꯁꯟꯁꯤ ꯖꯦꯅꯔꯦꯜ ꯅꯣꯂꯦꯖꯀꯤ ꯀꯣꯏꯁꯟꯅꯤ ꯀꯣ꯫ ꯃꯨꯟꯅ ꯇꯥꯔꯣ, ꯍꯪꯉꯒꯦ꯫ ꯏꯟꯗꯤꯌꯥꯒꯤ ꯏꯍꯥꯟ ꯍꯥꯟꯅ ꯐꯣꯔꯦꯟ ꯆꯠꯈꯤꯕ ꯅꯨꯄꯤꯗꯨ ꯀꯅꯥꯅꯣ ꯅꯣꯏ ꯈꯪꯕ꯭ꯔꯥ? ꯃꯊꯥ ꯁꯥꯏ꯫ ꯂꯥꯏꯔꯤꯛꯇꯤ ꯐꯅꯌꯥꯝ ꯇꯝꯃꯦꯕꯨ ꯑꯗꯨ ꯈꯜꯂꯣ, ꯈꯜꯂꯣ꯫ ꯀꯣꯛ ꯌꯥꯎꯗꯦ꯫ ꯑꯗꯨ ꯀꯩꯅꯣ ꯏꯇꯥꯎ ꯈꯪꯕꯤꯕ꯭ꯔꯣ? ꯑꯁ, ꯃꯨꯀꯦꯁ ꯑꯝꯕꯥꯅꯤ꯫ ꯃꯥꯅꯤꯅꯦ, ꯑꯗꯨ ꯏꯇꯥꯎ, ꯃꯨꯀꯦꯁ ꯑꯝꯕꯥꯅꯤ ꯑꯣꯏꯗꯣꯏꯅꯤꯅꯦ꯫ ꯃꯨꯀꯦꯁ ꯑꯝꯕꯥꯅꯤ, ꯃꯨꯀꯦꯁ ꯑꯝꯕꯥꯅꯤꯅꯦꯗ꯫ ꯅꯠꯇ꯭ꯔꯅꯦ, ꯏꯌꯥꯝꯕ? ꯃꯥꯅꯤꯗ꯫ ꯅꯠꯇ꯭ꯔꯅꯦ, ꯏꯇꯥꯎ? ꯃꯥꯅꯤ, ꯏꯇꯥꯎ, ꯃꯥꯗꯤ ꯃꯥꯅꯦꯕ꯫ ꯄꯩꯁꯥ ꯄꯥꯏꯖꯕ ꯋꯥꯅꯤ, ꯃꯥꯅ ꯏꯍꯥꯟ ꯍꯥꯟꯅ ꯆꯠꯈꯤꯕ ꯃꯤꯅꯦ꯫ ꯃꯨꯀꯦꯁ ꯑꯝꯕꯥꯅꯤꯅꯦ, ꯏꯌꯥꯝꯕ꯫ ꯃꯥꯅꯤ, ꯃꯥꯅꯤ, ꯀꯥꯏꯗꯩ ꯃꯨꯀꯦꯁ ꯁꯦ ꯍꯥꯏꯒꯦꯁꯦ꯫ ꯏꯟꯗꯤꯌꯥꯒꯤ ꯏꯍꯥꯟ ꯍꯥꯟꯅ ꯐꯣꯔꯦꯟ ꯆꯠꯈꯤꯕ ꯅꯨꯄꯤꯗꯨꯗꯤ ꯁꯤꯇꯥ꯫ ꯑꯩꯁ, ꯈꯪꯉꯤꯗꯅ? ꯍꯦꯛꯇ ꯂꯩꯔꯝꯃꯤ꯫ ꯁꯤꯇꯥ꯫ ꯏꯌꯥꯝꯕꯅ ꯍꯥꯏ꯫ ꯏꯌꯥꯝꯕ ꯍꯩꯒꯦꯁꯦ, ꯏꯌꯥꯝꯕ꯫ ꯍꯥꯏꯖꯤꯜꯂꯣ, ꯍꯥꯏꯖꯤꯜꯂꯣ꯫ ꯑꯩꯒꯤꯁꯨ ꯍꯩꯅꯤ꯫ ꯍꯥꯏꯌꯨ, ꯍꯥꯏꯌꯨ꯫ ꯏꯇꯥꯎꯒꯤꯁꯨ ꯍꯩꯅꯤ꯫ ꯏꯇꯥꯎ, ꯑꯩꯒꯤꯗꯤ ꯈꯤꯇꯪ ꯆꯥꯎꯅ, ꯈꯤꯇꯪ ꯆꯥꯎꯅ ꯍꯩꯕꯤꯌꯨ, ꯏꯇꯥꯎ꯫ ꯑꯁ, ꯈꯤꯇꯪ ꯆꯥꯎꯅ꯫ ꯍꯩꯒꯦ, ꯏꯇꯥꯎ꯫ ꯁꯦ, ꯏꯇꯥꯎ꯫ ꯍꯩꯖꯤꯜꯂꯣ, ꯍꯩꯖꯤꯜꯂꯣ, ꯃꯥꯗꯤ ꯃꯁꯥꯒ ꯆꯥꯟꯅꯕ ꯌꯥꯝ ꯊꯛꯄꯅꯦ꯫ ꯏꯌꯥꯝꯕꯩꯅꯤꯅꯦ, ꯏꯌꯥꯝꯕꯁꯦ꯫ ꯑꯦ, ꯑꯩꯗꯤ ꯌꯥꯔꯦ, ꯑꯩꯗꯤ ꯌꯥꯔꯦ꯫ ꯏꯅꯥꯎꯁꯤꯡꯁꯤ ꯄꯨꯟꯁꯤꯅꯦ꯫ ꯑꯦ, ꯄꯥꯏꯁꯤꯜꯂꯣ, ꯄꯥꯏꯁꯤꯜꯂꯣ꯫ ꯁꯦ, ꯏꯌꯥꯝꯕ ꯌꯥꯝ ꯌꯥꯝ ꯄꯥꯏꯁꯤꯜꯂꯣ꯫ ꯊꯛꯑꯒ ꯌꯥꯝ ꯌꯥꯝ ꯁꯥꯁꯤ꯫ ꯆꯤꯌꯔꯁ꯫ ꯑꯁ, ꯃꯌꯥꯛꯇꯤ ꯐꯩꯌꯦ ꯃꯣꯏꯁꯦ꯫ ꯁꯦ, ꯆꯥꯅ ꯄꯥꯏꯁꯤꯜꯂ ꯆꯠꯂꯣ, ꯁꯣꯛꯍꯟꯒꯅꯨ꯫ ꯑꯗꯨ ꯏꯌꯥꯝꯕꯅ ꯑꯩꯈꯣꯏꯗ ꯀꯩ ꯀꯩꯅꯣ ꯃꯈꯥ ꯇꯥꯕꯤꯌꯨ꯫ ꯑꯩꯅ ꯈꯪꯅ ꯑꯗꯨꯝ ꯇꯧꯔꯛꯀꯅꯤ꯫ ꯀꯣꯏꯁꯟꯁꯦ, ꯑꯅꯤꯁꯨꯕ ꯀꯣꯏꯁꯟꯁꯤꯅ ꯁꯨꯃꯥꯏꯅ ꯇꯧꯕꯅꯤ꯫ ꯚꯣꯠ ꯁꯨꯡꯇꯧ ꯇꯧꯗꯕ ꯀꯦꯟꯗ꯭ꯔꯁꯤ ꯀꯔꯤ ꯀꯦꯟꯗ꯭ꯔꯅꯣ ꯅꯣꯏ ꯈꯪꯕ꯭ꯔꯥ? ꯍꯥꯏꯌꯣ, ꯍꯥꯏꯌꯣ꯫ ꯃꯊꯥ ꯁꯥꯕ ꯀꯣꯏꯁꯟ꯫ ꯈꯪꯉꯨ, ꯅꯪ ꯈꯪꯉꯨ꯫ ꯑꯗꯨꯗꯤ ꯅꯦꯄꯥꯜꯅꯤꯗ, ꯏꯌꯥꯝꯕ ꯅꯦꯄꯥꯜ ꯂꯩꯔꯦ ꯀꯩꯅꯣ, ꯏꯔꯥꯏ ꯂꯥꯏ꯫ ꯂꯝ ꯑꯇꯣꯞꯄ ꯍꯥꯏꯕ ꯅꯠꯇꯦꯅꯦ, ꯀꯦꯟꯗ꯭ꯔꯗ ꯍꯥꯏꯕꯅꯤꯅꯦ ꯑꯩꯈꯣꯏꯒꯤ꯫ ꯃꯊꯥ ꯌꯥꯝ ꯁꯥꯏꯗ, ꯏꯌꯥꯝꯕ꯫ ꯈꯜꯂꯣ, ꯈꯜꯂꯣ, ꯈꯜꯂꯣ꯫ ꯈꯪꯗ꯭ꯔꯦꯗ, ꯏꯌꯥꯝꯕ꯫ ꯈꯜꯂꯣ, ꯈꯜꯂꯣ꯫ ꯀꯃꯥꯏ ꯃꯊꯥ ꯁꯥꯈ꯭ꯔꯦꯗꯀꯣ꯫ ꯀꯔꯤꯅꯣ? ꯏꯌꯥꯝꯕ ꯅꯦꯄꯥꯜꯅꯤ, ꯏꯌꯥꯝꯕ꯫ ꯅꯦꯄꯥꯜꯅꯤ꯫ ꯁꯦ, ꯑꯩ ꯍꯥꯏꯒꯦꯁꯦ, ꯚꯣꯠ ꯈꯪꯗ꯭ꯔꯦꯃꯤ, ꯏꯌꯥꯝꯕ꯫ ꯌꯥꯔꯦ, ꯑꯩ ꯍꯥꯏꯒꯦ꯫ ꯚꯣꯠ ꯁꯨꯡꯇꯧ ꯇꯧꯗꯕ ꯀꯣ, ꯚꯣꯠ ꯁꯨꯡꯇꯧ ꯇꯧꯗꯕ ꯀꯦꯟꯗ꯭ꯔꯗꯤꯅꯦ, ꯗꯨꯔꯗꯔꯁꯟ ꯀꯦꯟꯗ꯭ꯔ꯫ ꯈꯪꯉꯦꯗꯅ? ꯗꯨꯔꯗꯔꯁꯟ ꯀꯦꯟꯗ꯭ꯔ꯫ ꯌꯥꯝ ꯅꯨꯡꯉꯥꯏꯕ ꯁꯤꯒꯨꯝꯕ ꯋꯥꯍꯪꯁꯤꯡꯁꯦ ꯅꯣꯏꯅ ꯅꯤꯡꯁꯤꯡꯒꯗꯕꯅꯤ꯫ ꯏꯇꯥꯎ, ꯏꯇꯥꯎ, ꯏꯇꯥꯎ꯫ ꯏꯌꯥꯝꯕ꯫ ꯁꯨꯃꯥꯏꯅ ꯏꯅꯥꯎꯆꯥ ꯅꯣꯏꯒ ꯅꯌꯥꯝꯕꯒ ꯄꯨꯟꯕꯒꯤ ꯇꯥꯟꯖꯥ ꯐꯪꯕꯁꯦ꯫ ꯑꯩꯈꯣꯏ ꯃꯩꯇꯩꯁꯦ ꯁꯨꯃꯥꯏꯅ ꯈꯔ ꯈꯔ ꯄꯨꯟꯗ꯭ꯔꯒꯗꯤꯀꯣ ꯏꯅꯥꯎꯆꯥ, ꯃꯤꯅ ꯑꯗꯨꯝ ꯂꯥꯛꯆꯈꯣ ꯑꯗꯨꯝ ꯆꯜꯂꯦꯕ, ꯈꯪꯉꯕ? ꯑꯗꯨꯅ ꯑꯩꯈꯣꯏ ꯁꯨꯃꯥꯏꯅ ꯕꯦꯟꯗꯔꯗ ꯈꯔ ꯈꯔ ꯄꯨꯜꯂꯒ ꯋꯥꯔꯤꯁꯦ ꯅꯨꯡꯉꯥꯏ ꯅꯨꯡꯉꯥꯏꯕ ꯁꯥꯔꯒ ꯏꯃꯥ ꯂꯩꯕꯥꯛꯀꯤ ꯑꯣꯏꯕ ꯋꯥ ꯇꯥꯟꯅꯒꯗꯕꯅꯤꯀꯣ ꯏꯅꯥꯎꯆꯥ꯫ ꯏꯌꯥꯝꯕ, ꯏꯌꯥꯝꯕ ꯑꯩꯈꯣꯏ ꯇꯥꯟꯅꯗꯗꯤ ꯀꯅꯥꯒ ꯇꯥꯟꯅꯅꯤ ꯏꯌꯥꯝꯕ? ꯆꯨꯝꯃꯤ, ꯆꯨꯝꯃꯤ꯫ ꯑꯗꯣ ꯑꯍꯨꯝꯁꯨꯕ ꯀꯣꯏꯁꯟꯁꯦ ꯑꯩ ꯅꯣꯏꯗ ꯍꯪꯉꯒꯦ, ꯅꯣꯏ ꯈꯨꯝꯅꯕ ꯁꯦꯝ ꯁꯥꯔꯣꯀꯣ꯫ ꯌꯥꯏ, ꯏꯌꯥꯝꯕ꯫ ꯁꯨꯃꯥꯏꯅ ꯇꯧꯕꯅꯤ, ꯍꯥꯞꯆꯤꯜꯂꯤꯈꯩ ꯌꯥꯕ, ꯂꯧꯊꯣꯛꯄꯗꯤ ꯁꯨꯡꯌꯥ ꯌꯥꯗꯕ꯫ ꯅꯣꯏ ꯀꯩꯅꯣ ꯈꯪꯉꯕ? ꯍꯥ? ꯅꯣꯏ ꯀꯩꯅꯣ ꯈꯪꯉꯕ? ꯑꯗꯨꯛ ꯂꯥꯏꯕꯗꯨ ꯏꯌꯥꯝꯕꯁꯨ ꯍꯪꯉꯦ, ꯍꯪꯉꯦ꯫ ꯍꯣꯏ, ꯈꯨꯝꯃꯨ, ꯈꯨꯝꯃꯨ꯫ ꯑꯗꯨꯕꯨ ꯏꯌꯥꯝꯕ, ꯑꯗꯨꯕꯨ ꯑꯩꯈꯣꯏꯅ ꯀꯃꯥꯏꯅ ꯈꯪꯗꯣꯏꯅꯣ ꯏꯌꯥꯝꯕ ꯑꯗꯨꯕꯣ? ꯏꯌꯥꯝꯕꯁꯤꯗꯤ꯫ ꯃꯥꯅꯤ, ꯏꯇꯥꯎ꯫